ꯑꯩꯗꯤ ꯅꯪꯕꯨ ꯀꯌꯥꯒꯤ ꯃꯇꯤꯛ ꯊꯥꯖꯔꯨꯕ ꯑꯗꯨꯒ ꯅꯪꯗꯤ ꯑꯣꯏꯗꯕ ꯅꯝꯊꯥꯛ ꯅꯪꯒꯤ ꯅꯆꯤꯟꯗꯨꯅ ꯑꯁꯦꯡꯕ ꯅꯪꯒꯤ ꯄꯨꯟꯁꯤ ꯋꯥꯔꯤꯗꯣ ꯂꯤꯔꯝꯕ ꯑꯣꯏꯔꯒꯗꯤ ꯑꯩꯅ ꯉꯁꯤ ꯅꯪꯕꯨ ꯊꯥꯗꯣꯛꯂꯕꯣ ꯑꯗꯨꯕꯨ ꯅꯪꯗꯤ ꯑꯣꯏꯗꯕ ꯉꯥꯡꯉꯦ ꯍꯣꯏ ꯉꯥꯛꯄꯤꯕꯗꯤ ꯌꯥꯏ ꯑꯗꯨꯕꯨ ꯉꯥꯛꯄꯤꯔꯔꯣꯏ ꯃꯔꯝꯗꯤ ꯉꯥꯛꯄꯤꯔꯦ ꯈꯪꯉꯒ ꯃꯇꯨꯡꯗꯁꯨ ꯉꯥꯛꯄꯤꯕ ꯌꯥꯏ ꯑꯗꯨꯅ ꯑꯩ ꯑꯣꯏꯗꯕ ꯉꯥꯡꯕ ꯅꯐꯝꯗꯒꯤ ꯂꯥꯞꯊꯣꯛꯆꯔꯦ ꯑꯩ ꯊꯃꯣꯏ ꯁꯦꯡꯕ ꯃꯤꯒꯤꯗꯃꯛꯇꯗꯤ ꯁꯤꯕ ꯀꯤꯗꯦ ꯑꯗꯨꯕꯨ ꯊꯃꯣꯏ ꯁꯦꯡꯗꯕ ꯃꯤꯒꯤꯗꯃꯛ ꯁꯤꯕ ꯀꯤ लेखिबनी आइसु अरेपा युम्बीगुमा नाहक्तग लैरबादी खन्ना मायुक्चखिबा ओइरोइ खंद्रबा नुंसिबदा करिगी आइबु कफल्ली निंसिंलारोइगे मंgamdri ओइदबाना थनमने नंगी पुंसि